ꯁꯦ ꯐꯖꯅ ꯔꯨꯝ ꯅꯝꯕꯔ 19ꯅꯦ 20ꯅꯦ 21ꯅꯦ 22ꯅꯦ 23ꯅꯦ ꯉꯁꯤ ꯁꯣꯁꯦꯜ ꯋꯥꯛ ꯇꯧꯔꯤ ꯑꯩꯈꯣꯏꯒꯤ ꯍꯣꯁꯇꯦꯜꯒꯤ ꯁꯤꯟꯅ ꯂꯤꯗꯔ ꯄꯥꯔꯠ ꯑꯗꯨꯒ ꯃꯈꯥ ꯀꯨꯝꯊꯔꯛꯑꯣꯀꯣ ꯑꯗꯨ ꯍꯥꯡꯗꯣꯛꯎꯕ ꯏꯁꯤꯡ ꯇꯥꯁꯟꯁꯦ ꯍꯥꯡꯗꯣꯛꯑꯒ ꯐꯪꯕ ꯀꯩꯗꯧꯔꯁꯦꯕ ꯐꯁꯣ ꯅ꯭ꯌꯨ ꯖꯣꯕꯅꯦ ꯑꯩꯈꯣꯏꯒꯤ ꯖꯣꯕ ꯐꯪꯈ꯭ꯔꯦ ꯁꯤ ꯂꯣꯏꯕꯒ ꯃꯈꯥ ꯂꯪꯊ꯭ꯔꯤꯛ ꯂꯪꯅ ꯃꯊꯛꯀꯤ ꯂꯧꯈꯔꯦ ꯃꯊꯛꯀꯤ ꯚꯤꯗꯤꯑꯣ ꯂꯣꯏꯈꯔꯦ ꯔꯨꯝ 4 ꯁꯦꯡꯍꯧꯔꯦ ꯁꯤꯅ ꯃꯈꯥꯒꯤ ꯂꯣꯏ ꯇꯥꯔꯦꯅꯦ ꯑꯁ ꯀꯣꯛꯇꯒ ꯇꯥꯔꯛꯀꯅꯤꯀꯣ ꯍꯥꯎ ꯂꯪꯉꯦ ꯐꯖꯕꯁꯦ ꯁꯦꯡꯉꯝꯃꯦ ꯍꯣꯏ ꯍꯣꯔꯦꯟ ꯀꯣꯠꯂꯨꯕ ꯃꯤ ꯌꯥꯝꯀꯟꯅ ꯑꯉꯥꯡꯈꯩ ꯁꯦꯡꯉꯦ ꯁꯤꯗ ꯁꯤ ꯑꯣꯏꯗꯤ ꯂꯪꯉꯦꯗꯅ ꯉꯁꯥꯏꯒꯤ ꯃꯣꯠꯂꯝꯕ ꯃꯌꯥꯝꯗꯣ ꯂꯪꯊ꯭ꯔꯤꯛ ꯂꯪꯈꯔꯦ ꯍꯧꯖꯤꯛ